ꯌꯥꯝꯅ ꯍꯥꯎꯈꯤꯕꯅꯤꯅꯦ꯫ ꯑꯩꯈꯣꯏꯗꯤ ꯀꯔꯤꯁꯨ ꯆꯥꯕ ꯐꯪꯗꯕꯅꯤꯅꯦ, ꯑꯣꯌꯥ꯫ ꯀꯔꯤꯒꯤ ꯑꯩꯈꯣꯏ ꯀꯔꯤꯁꯨ ꯆꯥꯕ ꯐꯪꯗꯦ? ꯑꯩꯈꯣꯏꯅ ꯂꯣꯟꯅ ꯉꯥꯔꯤ ꯆꯥꯕꯗ ꯑꯩꯈꯣꯏꯒꯤ ꯑꯣꯌꯥꯅ ꯊꯦꯡꯅꯕꯗ, ꯑꯣꯌꯥ ꯑꯃ ꯂꯩꯌꯦ ꯍꯥꯏꯕꯒꯤ ꯀꯔꯤꯁꯨ ꯔꯦꯁꯄꯦꯛ ꯂꯩꯇꯕꯅꯤꯅ ꯑꯩꯈꯣꯏꯕꯨ ꯐꯨꯈ꯭ꯔꯦꯅꯦ, ꯑꯣꯌꯥ꯫ ꯑꯃꯔꯛ ꯐꯨꯈ꯭ꯔꯦꯅꯦ, ꯑꯩꯗꯤ ꯌꯥꯝ ꯁꯥꯎꯈ꯭ꯔꯦꯅꯦ꯫ ꯀꯔꯤꯗꯤ ꯍꯥꯏꯗꯦ, ꯍꯥꯏꯈ꯭ꯔꯗꯤ ꯍꯥꯠꯈ꯭ꯔꯅꯤ꯫ ꯑꯩꯗꯤ ꯁꯤꯅꯤꯡꯗꯦꯅꯦ, ꯑꯣꯌꯥ꯫ ꯁꯤꯕ ꯀꯤꯌꯦꯅꯦ꯫ ꯑꯗꯨꯒꯤ ꯑꯩꯅ ꯀꯅꯥꯁꯨ ꯇꯥꯛꯇꯅ ꯑꯩꯅ ꯇꯝꯄꯥꯛꯇ ꯆꯦꯜꯂꯛꯄꯅꯦ, ꯑꯣꯌꯥ꯫ ꯑꯣꯌꯥ, ꯚꯤꯗꯤꯑꯣ ꯅꯝꯈ꯭ꯔꯅꯨꯅꯦ, ꯃꯣꯏꯅ ꯎꯈ꯭ꯔꯗꯤ ꯆꯄꯥ ꯆꯞ ꯇꯧꯈ꯭ꯔꯅꯤꯅꯦ, ꯑꯣꯌꯥ꯫ ꯑꯩꯗꯤ ꯌꯥꯝ ꯀꯤꯈ꯭ꯔꯦꯅꯦ꯫ ꯑꯣꯌꯥꯈꯣꯏꯒꯤ ꯏꯟꯖꯥꯡꯁꯤ ꯌꯥꯝ ꯍꯥꯎꯈ꯭ꯔꯦ, ꯑꯣꯌꯥ꯫ ꯑꯩꯗꯤ ꯆꯥꯕ ꯐꯪꯗꯕꯅꯦꯕ꯫ ꯑꯩꯗꯤ ꯂꯣꯏ ꯆꯥꯈ꯭ꯔꯒꯦꯕ, ꯑꯣꯌꯥ꯫ ꯑꯃꯔꯛ ꯍꯥꯞꯈ꯭ꯔꯣꯅꯦ꯫ ꯑꯃꯔꯛ ꯍꯥꯞꯈ꯭ꯔꯣ꯫ ꯀꯔꯤꯁꯨ ꯑꯣꯛꯇ꯭ꯔꯦꯅꯦ, ꯑꯣꯌꯥ꯫ ꯑꯣꯌꯥ, ꯑꯣꯌꯥꯅ ꯚꯤꯗꯤꯑꯣ ꯅꯝꯕꯗ ꯊꯥꯒꯠꯈ꯭ꯔꯗꯤ ꯑꯩꯗꯤ ꯂꯣꯏꯔꯦꯅꯦ, ꯑꯣꯌꯥ꯫ ꯈꯪꯗꯦ, ꯑꯩ ꯌꯥꯎꯗꯦ, ꯈꯪꯗꯦ, ꯇꯥꯗꯦ꯫ ꯑꯩ ꯎꯗꯦꯕ, ꯑꯩ ꯈꯪꯗꯦꯕ, ꯑꯩ ꯅꯝꯗꯦꯕ, ꯑꯩ ꯅꯠꯇꯦꯕ, ꯑꯩꯗꯤ ꯈꯪꯗꯦꯕ꯫ ꯁꯔꯖꯔꯤ ꯇꯧꯈ꯭ꯔꯦꯅꯦ, ꯑꯣꯌꯥ, ꯑꯩꯒꯤ ꯃꯥꯏꯁꯦ꯫ ꯀꯅꯥꯅꯣ ꯑꯃꯅ ꯁꯔꯖꯔꯤ ꯇꯧꯔꯒ ꯍꯥꯞꯈꯤꯕꯅꯤꯅꯦ꯫ ꯑꯩ ꯑꯁꯦꯡꯕ ꯅꯠꯇꯦꯅꯦ, ꯑꯣꯌꯥ꯫ ꯊꯥꯖꯕꯤꯒꯅꯣꯅꯦ꯫ ꯑꯃꯔꯛ ꯉꯥꯛꯄꯤꯈ꯭ꯔꯣ꯫ ꯑꯩ ꯂꯥꯃꯟꯕꯒꯤ ꯆꯥꯕꯅꯦꯅꯦ, ꯑꯣꯌꯥ꯫ ꯑꯃꯔꯛ ꯉꯥꯛꯄꯤꯈ꯭ꯔꯣ, ꯑꯣꯌꯥ꯫ ꯉꯥꯛꯄꯤꯈ꯭ꯔꯣ꯫ ꯍꯥꯎꯈ꯭ꯔꯦ꯫ ꯑꯃꯔꯛ ꯉꯥꯡꯍꯟꯕꯅꯦ ꯑꯩꯅ꯫ ꯑꯩꯒꯤ ꯁ꯭ꯅꯥꯏꯄꯔꯅ ꯃꯀꯣꯛꯇ ꯅꯝꯃꯒ ꯏꯪꯂꯤꯁ ꯉꯥꯡꯉꯨ ꯍꯥꯏꯕꯅꯤ꯫ ꯃꯈꯣꯏꯁꯤ ꯗꯦꯂꯤ ꯍꯥꯏꯕ꯭ꯔꯥ, ꯃꯦꯂꯤ ꯍꯥꯏꯕ꯭ꯔꯥ, ꯀꯔꯤꯅꯣ ꯑꯃ ꯍꯥꯏꯅꯦ꯫ ꯑꯗꯨꯗ ꯂꯩꯌꯦ ꯍꯥꯏꯕꯅꯤ꯫ ꯑꯩꯈꯣꯏꯗꯤ ꯀꯔꯤꯝꯇ ꯈꯪꯗꯦꯕ ꯏꯪꯂꯤꯁ꯫ ꯑꯣꯌꯥꯗꯤ, ꯑꯣꯌꯥ ꯂꯥꯟꯄꯣꯏ ꯍꯣꯏꯗꯤ ꯀꯗꯥꯏꯗꯕꯨ ꯆꯠꯄ꯭ꯔꯥ? ꯆꯍꯤ 4-5 ꯁꯨꯕꯗꯒꯤ ꯎꯗꯕ ꯀꯨꯏꯔꯦꯅꯦ ꯑꯣꯌꯥꯗꯤ꯫ ꯑꯗꯨꯒ ꯉꯍꯥꯟ ꯑꯩꯈꯣꯏꯅ ꯑꯣꯌꯥ ꯊꯦꯡꯄꯣꯏꯒꯤ ꯐꯣꯟꯗ ꯑꯃꯔꯛ ꯚꯤꯗꯤꯑꯣ ꯌꯦꯡꯈ꯭ꯔꯦꯅꯦ꯫ ꯑꯣꯌꯥꯅ ꯏꯪꯒ꯭ꯔꯦꯖꯤ ꯉꯥꯡꯈ꯭ꯔꯦ, ꯑꯩꯈꯣꯏꯕꯨ ꯊꯥꯒꯠꯈ꯭ꯔꯦꯅꯦ ꯑꯣꯌꯥꯅ꯫ ꯑꯩꯗꯤ ꯉꯛꯄꯅꯤꯅꯦ, ꯀꯔꯤ ꯉꯥꯡꯕ꯭ꯔꯥ? ꯑꯩꯗꯤ ꯀꯔꯤꯁꯨ ꯈꯪꯗꯕꯅꯤꯅꯦ꯫ ꯑꯩꯅ ꯑꯣꯌꯥ ꯊꯦꯡꯄꯣꯏꯗ ꯍꯪꯕꯗ ꯑꯣꯌꯥꯅ ꯍꯥꯏꯕꯤꯈ꯭ꯔꯦꯅꯦ, ꯑꯃꯔꯛ ꯍꯥꯏꯈ꯭ꯔꯦ꯫ ꯑꯩꯕꯨ ꯐꯩ ꯍꯥꯏꯕꯅꯦ ꯍꯥꯏꯈ꯭ꯔꯦꯅꯦ ꯑꯣꯌꯥ꯫ ꯃꯩꯇꯩ ꯃꯆꯥꯁꯤ ꯌꯥꯝ ꯁꯤꯡꯉꯦ ꯍꯥꯏꯌꯦꯕ꯫ ꯑꯗꯨꯅ ꯑꯩꯈꯣꯏꯅ ꯂꯥꯟ ꯉꯝꯅꯕ ꯀꯔꯤ ꯀꯔꯤꯅꯣ ꯃꯆꯤꯟ ꯊꯤꯖꯤꯜꯂꯦ ꯍꯥꯏꯌꯦꯅꯦ꯫ ꯑꯩꯅ ꯉꯍꯥꯟ ꯀꯔꯤꯅꯣ ꯍꯥꯠꯄꯅꯦꯕ꯫ ꯑꯩ ꯅꯠꯇꯦ, ꯑꯩꯗꯤ ꯍꯥꯠꯇꯦ꯫ ꯑꯩ ꯍꯥꯠꯇꯦ꯫ ꯑꯩꯒꯤ ꯏꯃꯥꯟꯅꯕꯅ ꯍꯥꯠꯄꯅꯦꯕ꯫ ꯑꯁꯨꯝꯅ ꯀꯥꯞꯄꯒ ꯆꯄꯥ ꯆꯞ ꯇꯧꯕꯅꯦ꯫ ꯑꯗꯨꯕꯨ ꯑꯩꯈꯣꯏꯒꯤ ꯑꯣꯌꯥꯗꯨꯅ ꯉꯥꯡꯄ ꯃꯇꯝꯗ ꯑꯩꯈꯣꯏꯅ ꯍꯥꯠꯄ ꯅꯠꯇꯦ, ꯃꯈꯣꯏ ꯃꯩꯇꯩꯅ ꯍꯥꯠꯄꯅꯦ, ꯌꯦꯛꯅꯕꯅ ꯍꯥꯠꯄꯅꯦ ꯍꯥꯏꯈ꯭ꯔꯦꯅꯦ ꯑꯣꯌꯥ꯫ ꯀꯔꯤꯒꯤ ꯑꯩꯕꯨ ꯑꯁꯣꯟꯕ ꯁꯥꯍꯟꯕ꯭ꯔꯥꯅꯦ? ꯈꯪꯗ꯭ꯔꯦꯅꯦ ꯑꯩ꯫ ꯑꯩꯗꯤ ꯀꯟꯕ꯭ꯔꯦꯅꯦ, ꯑꯗꯨꯒ ꯀꯔꯤꯒꯤ ꯑꯩꯈꯣꯏꯕꯨ ꯑꯁꯣꯟꯕꯒꯨꯝ ꯃꯩꯇꯩꯅ ꯍꯥꯠꯈ꯭ꯔꯦ ꯍꯥꯏꯕ꯭ꯔꯥꯅꯦ ꯋꯥꯔꯤꯗꯤ? ꯑꯣꯌꯥ ꯍꯣꯏꯅ ꯍꯥꯏꯕꯗ ꯑꯁꯤꯒꯤ ꯋꯥꯁꯤ ꯀꯅꯥꯗꯁꯨ ꯍꯥꯏꯒꯅꯨ ꯍꯥꯏꯌꯦꯅꯦ꯫ ꯑꯩꯗꯤ ꯂꯣꯠꯂꯣꯏꯕ꯫ ꯑꯩꯗꯤ ꯀꯜꯂꯦꯕ꯫ ꯑꯩꯗꯤ ꯍꯥꯏꯒꯅꯤ꯫ ꯑꯩꯗꯤ ꯏꯁꯥ ꯀꯟꯈ꯭ꯔꯦ꯫ ꯑꯗꯨ ꯑꯩꯈꯣꯏꯒꯤ ꯑꯣꯌꯥꯗꯗꯤ ꯑꯁꯤꯒꯤ ꯋꯥꯁꯦ ꯍꯥꯏꯈ꯭ꯔꯅꯨ꯫ ꯃꯥꯅ ꯑꯃꯔꯛ ꯐꯨꯈ꯭ꯔꯗꯤ ꯑꯩꯗꯤ ꯈꯥꯡꯕ ꯉꯝꯂꯣꯏꯅꯦ꯫ ꯑꯩꯗꯤ ꯁꯤꯅꯤꯡꯗꯦꯕ꯫ ꯑꯩ ꯈꯪꯗꯦ꯫ ꯈꯪꯗꯦ꯫ ꯈꯪꯗꯦ ꯇꯥꯗꯦ꯫ ꯑꯩ ꯌꯥꯎꯗꯦꯕ, ꯑꯩ ꯈꯪꯗꯦ꯫ ꯈꯪꯗꯦꯕ ꯑꯩ꯫ ꯑꯩꯒꯤ ꯁ꯭ꯅꯥꯏꯄꯔ ꯑꯃ ꯂꯩꯌꯦꯅꯦ꯫ ꯑꯣꯌꯥ ꯑꯃꯔꯛ ꯌꯦꯡꯈ꯭ꯔꯒꯦꯔꯥ? ꯏꯀꯥꯏꯅꯦ ꯄꯨꯊꯣꯛꯄ꯫ ꯑꯣꯌꯥ, ꯑꯩꯈꯣꯏꯒꯤ ꯑꯣꯌꯥ ꯍꯣꯏꯅ ꯎꯈ꯭ꯔꯗꯤ ꯀꯔꯤꯒꯤ ꯐ꯭ꯂꯥꯛ ꯁꯥꯕ? ꯀꯔꯤ ꯍꯥꯏꯕꯅꯣ ꯈꯪꯗꯕ꯫ ꯑꯪꯒ꯭ꯔꯦꯖ ꯃꯔꯣꯟ ꯑꯃ ꯂꯩꯕꯗꯨ꯫ ꯀꯔꯤ ꯐ꯭ꯂꯥꯛ? ꯑꯥꯏꯐꯣꯟ ꯄꯥꯏꯕꯗꯨꯒ ꯍꯥꯏꯕꯗꯨ ꯃꯤꯌꯥꯝꯅ ꯀꯔꯤ ꯍꯥꯏꯕ꯭ꯔꯥ? ꯐ꯭ꯂꯦꯛꯁ꯫ ꯑꯣ, ꯐ꯭ꯂꯦꯛꯁ ꯇꯧꯋꯦ ꯍꯥꯏꯈ꯭ꯔꯅꯤꯅꯦ ꯑꯣꯌꯥꯅ꯫ ꯑꯗꯨꯅ ꯑꯩꯗꯤ ꯐ꯭ꯂꯦꯛꯁ ꯇꯧꯗ꯭ꯔꯦꯅꯦ꯫ ꯑꯩꯗꯤ ꯀꯤꯌꯦꯕ, ꯑꯣꯌꯥꯁꯤ ꯌꯥꯝ ꯀꯤꯌꯦꯕ, ꯃꯥꯗꯤ ꯌꯦꯛꯅꯕ ꯂꯥꯛꯈ꯭ꯔꯗꯤꯀꯣ, ꯑꯩꯈꯣꯏꯗ ꯀꯥꯞꯄꯣ ꯍꯥꯏꯈ꯭ꯔꯒ ꯃꯥꯗꯤ ꯍꯦꯛꯇ ꯂꯣꯠꯈꯤ ꯍꯥꯏꯕ꯫ ꯑꯩꯗꯤ ꯌꯥꯝ ꯀꯤꯌꯦꯕ ꯑꯗꯨꯅ ꯑꯣꯌꯥꯁꯤ꯫ ꯂꯣꯠꯈ꯭ꯔꯒ ꯑꯩꯈꯣꯏꯒꯤ ꯃꯔꯛꯇ ꯑꯃ ꯁꯣꯛꯈ꯭ꯔꯕ ꯃꯇꯝꯗ ꯀꯔꯤꯒꯤ ꯑꯩꯈꯣꯏꯅ ꯀꯟꯗꯕ꯭ꯔꯥ ꯍꯥꯏꯌꯦꯅꯦ꯫ ꯃꯥꯅ ꯂꯣꯠꯈ꯭ꯔꯒ꯫ ꯑꯩꯗꯤ ꯌꯥꯝ ꯁꯥꯎꯅꯤꯡꯉꯦꯕ꯫ ꯀꯔꯤꯁꯨ ꯍꯥꯏꯕꯗꯤ ꯉꯝꯗꯦ ꯑꯗꯨ꯫ ꯁꯥꯎꯅꯤꯡꯉꯦꯕ ꯑꯩꯗꯤ꯫ ꯑꯩꯅ ꯁꯥꯎꯗꯅ ꯃꯅꯤꯡꯂꯣꯝꯗꯒꯤ ꯑꯩꯒꯤ ꯁ꯭ꯅꯥꯏꯄꯔꯅ ꯅꯝꯕꯅꯤꯅꯦ꯫ ꯑꯣꯌꯥꯅ ꯑꯃꯔꯛ ꯌꯦꯡꯊꯣꯔꯛꯄꯗ ꯑꯩꯅ ꯃꯊꯛꯇ ꯅꯝꯕ ꯁꯥꯕꯅꯤꯅꯦ꯫ ꯑꯣꯌꯥꯅ ꯎꯈ꯭ꯔꯗꯤ ꯑꯩꯗꯤ ꯂꯣꯏꯔꯦꯕ꯫ ꯑꯩꯗꯤ ꯁꯤꯅꯤꯡꯗꯦꯕ꯫ ꯑꯗꯨꯅ ꯑꯩꯗꯤ ꯌꯥꯝ ꯀꯤꯌꯦꯕ ꯃꯣꯏꯁꯤ꯫ ꯃꯩꯇꯩꯈꯣꯏꯗꯤ ꯂꯥꯜꯂꯦ ꯍꯥꯏꯈ꯭ꯔꯗꯤ ꯊꯥꯗꯣꯛꯀ ꯆꯠꯈ꯭ꯔꯦ ꯍꯥꯏꯕ꯫ ꯑꯗꯨꯕꯨ ꯑꯩꯈꯣꯏ ꯀꯨꯀꯤꯗꯤ ꯃꯩꯇꯩꯈꯣꯏꯅ ꯂꯥꯜꯂꯦ ꯍꯥꯏꯈ꯭ꯔꯗꯤ ꯃꯃꯥꯏꯗ ꯊꯥ ꯆꯠꯂꯦ꯫ ꯑꯩꯈꯣꯏꯗꯤ ꯌꯥꯝ ꯁꯥꯊꯤꯕ ꯖꯥꯠꯅꯦꯍꯦ꯫ ꯑꯩꯈꯣꯏꯗꯤ ꯃꯤꯁꯤ ꯑꯩꯈꯣꯏꯅ ꯍꯥꯠꯄꯁꯤ, ꯑꯩꯈꯣꯏꯗꯤ ꯅꯠꯇꯦ, ꯑꯩ ꯈꯪꯗꯦ꯫ ꯑꯩꯗꯤ ꯍꯥꯠꯇꯦꯕ, ꯑꯩ ꯈꯪꯗꯦꯕ꯫ ꯑꯩꯅ ꯍꯥꯠꯇꯦ, ꯑꯩꯅ ꯍꯥꯠꯇꯦ꯫ ꯚꯤꯗꯤꯑꯣ ꯎꯕꯅꯦꯅꯦ, ꯍꯥꯠꯄꯒꯤ ꯚꯤꯗꯤꯑꯣ ꯎꯕꯅꯦꯅꯦ꯫ ꯑꯃꯔꯛ ꯍꯥꯠꯈ꯭ꯔꯦ꯫ ꯑꯣꯌꯥ ꯂꯥꯜꯄꯣꯏꯅ ꯑꯃꯔꯛ ꯍꯥꯠꯈ꯭ꯔꯦꯅꯦ꯫ ꯑꯁꯣꯝꯅ ꯊꯝꯈ꯭ꯔꯒ ꯊꯥꯡꯅ ꯀꯛꯄꯅꯦꯅꯦ꯫ ꯑꯩꯗꯤ ꯀꯤꯈ꯭ꯔꯦꯕ꯫ ꯀꯤꯕꯗꯣ ꯑꯣꯌꯥꯅ ꯀꯤꯒꯅꯣꯅ ꯑꯩꯉꯣꯟꯗ ꯊꯥꯡꯗꯣ ꯄꯤꯌꯦ꯫ ꯅꯠꯇꯦ, ꯑꯩꯗꯤ ꯅꯠꯇꯦ꯫ ꯑꯩꯗ ꯄꯤꯗꯦ, ꯑꯩꯗ ꯄꯤꯗꯦ, ꯑꯩꯉꯣꯟꯗ ꯄꯤꯗꯦ꯫ ꯑꯩ ꯈꯪꯗꯦꯕ꯫ ꯑꯩ ꯀꯔꯤꯁꯨ ꯈꯪꯗꯦ꯫ ꯑꯩ ꯈꯪꯗꯦ꯫ ꯚꯤꯗꯤꯑꯣ ꯅꯝꯈ꯭ꯔꯅꯨꯅꯦ꯫ ꯑꯩ ꯁꯤꯈ꯭ꯔꯅꯤꯅꯦ꯫ ꯑꯩ ꯌꯥꯝ ꯀꯤꯌꯦꯕ ꯁꯤꯕꯁꯤ꯫ ꯑꯃꯔꯛ ꯍꯥꯠꯈ꯭ꯔꯗꯤ ꯑꯩꯗꯤ ꯖꯤꯁꯨꯅꯁꯨ ꯂꯧꯕꯤꯗ ꯀꯗꯥꯏꯗ ꯆꯠꯀꯗꯕꯅꯣ ꯈꯪꯗꯕ꯭ꯔꯅꯦ? ꯀꯔꯤꯒꯤ ꯃꯤ ꯍꯥꯠꯄ꯭ꯔꯥ ꯍꯥꯏꯔꯒ ꯑꯩꯕꯨ ꯀꯔꯤ ꯍꯥꯏꯕ꯭ꯔꯥ, ꯅꯣꯛ ꯍꯥꯏꯕ꯭ꯔꯥ? ꯇꯨꯗ ꯊꯝꯈ꯭ꯔꯗꯤ ꯃꯩꯒ ꯇꯧꯈ꯭ꯔ ꯁꯤꯈ꯭ꯔꯁꯨ ꯑꯃꯨꯛꯀꯁꯨ ꯁꯤꯕꯗꯨꯗꯤ ꯇꯜꯂꯦꯅꯦ ꯑꯩꯗꯤ꯫ ꯑꯃꯔꯛꯈꯪ ꯁꯤꯈ꯭ꯔꯦꯅꯦ꯫ ꯍꯥꯕꯟꯗꯗꯤ ꯍꯣꯕꯟ ꯀꯔꯤ ꯍꯥꯏꯕ꯭ꯔꯅꯦ? ꯃꯊꯛꯇ ꯂꯩ ꯍꯥꯏꯕꯗꯨ꯫ ꯀꯔꯤ? ꯍꯥꯏꯕ, ꯑꯗꯨꯗꯨ ꯀꯔꯤ? ꯑꯗꯨꯗ ꯆꯠꯄ ꯄꯥꯝꯈ꯭ꯔꯦꯅꯦ ꯑꯩꯗꯤ꯫ ꯑꯗꯨꯕꯨ ꯑꯩꯅ ꯇꯧꯈ꯭ꯔꯤꯕꯁꯤꯡꯁꯤ ꯐꯪꯒꯗꯕ ꯃꯥꯟꯗ꯭ꯔꯦꯗ꯫ ꯑꯩꯗꯤ ꯀꯗꯥꯏꯗ ꯂꯩꯒꯗꯕꯅꯣ ꯈꯪꯗ꯭ꯔꯦꯕ꯫ ꯑꯃꯔꯛ ꯁꯤꯈ꯭ꯔꯒ ꯀꯔꯤ ꯂꯩꯕꯥꯛ ꯃꯅꯨꯡꯗ ꯂꯩꯕꯗꯣ ꯀꯔꯤ ꯅꯣꯔꯣꯛꯇ ꯆꯪꯈꯤꯗꯧ ꯃꯥꯜꯂꯦ ꯍꯥꯏꯕ꯫ ꯑꯗ ꯑꯣꯌꯥ ꯖꯤꯁꯁꯅ ꯅꯣꯔꯣꯛꯇꯁꯨ ꯆꯪꯕ ꯌꯥꯔꯣꯏ, ꯆꯠꯅꯗ꯭ꯔꯦ ꯍꯥꯏꯈ꯭ꯔꯗꯤ ꯀꯗꯥꯏꯗ ꯂꯩꯒꯅꯤ ꯑꯩꯗꯤ? ꯃꯊꯛꯁꯨ ꯀꯥꯕ ꯌꯥꯗꯦ ꯍꯥꯏꯕ, ꯃꯈꯥꯁꯨ ꯀꯨꯝꯕ ꯌꯥꯗꯦ ꯍꯥꯏꯕ, ꯀꯥꯜꯂꯁꯨ ꯐꯨꯕ, ꯀꯥꯟꯗ꯭ꯔꯁꯨ ꯐꯨꯕ, ꯁꯤꯈ꯭ꯔꯣ ꯍꯥꯏꯕꯗꯒꯤ ꯁꯤꯈ꯭ꯔꯦꯕ꯫ ꯁꯤꯈ꯭ꯔꯒ ꯑꯃꯨꯛꯁꯨ ꯁꯤꯈ꯭ꯔꯣ ꯍꯥꯏꯈ꯭ꯔꯅꯦ ꯑꯣꯌꯥ꯫ ꯀꯔꯤꯒꯤ ꯑꯅꯤꯔꯛ ꯁꯤꯈ꯭ꯔꯅꯤꯅꯦ? ꯃꯤꯑꯣꯏꯕ ꯑꯣꯏꯅ ꯄꯣꯛꯈ꯭ꯔꯒ꯫ ꯀꯤꯌꯦꯅꯦ ꯑꯩꯗꯤ ꯌꯥꯝ꯫ ꯑꯣꯌꯥ ꯅꯣꯛꯈ꯭ꯔꯅꯨ꯫ ꯐꯥꯒꯤ ꯇꯥꯈ꯭ꯔꯅꯨ꯫ ꯑꯩꯗꯤ ꯊꯃꯣꯏꯗꯒꯤ ꯍꯥꯏꯕꯅꯤꯅꯦ ꯋꯥꯔꯣꯏꯁꯤ꯫ ꯑꯣꯌꯥꯅ ꯐꯥꯒꯤ ꯑꯣꯏꯈ꯭ꯔꯦꯅꯦ꯫ ꯑꯩꯒꯤ ꯄꯨꯟꯁꯤꯁꯤ ꯌꯥꯝꯅ ꯄꯥꯈꯠꯅ ꯍꯤꯡꯕꯅꯤꯅꯦ꯫ ꯑꯩꯁꯤ ꯅꯍꯥꯟꯅ ꯁꯤꯈꯤꯕ ꯌꯥꯕꯅꯦꯕ꯫ ꯀꯔꯤꯒꯤ ꯁꯤꯗ꯭ꯔꯤꯅꯣ ꯁꯦ? ꯂꯥꯟ ꯆꯪꯉꯒ ꯁꯤꯕ ꯌꯥꯏꯑꯕ꯫ ꯑꯩꯅ ꯁꯤꯕ ꯀꯤꯔꯤꯁꯤ, ꯁꯤꯔꯒ ꯀꯗꯥꯏꯗ ꯂꯩꯒꯅꯤ ꯈꯪꯗꯕꯒꯤ ꯁꯤꯗꯕꯅꯦꯕ꯫ ꯅꯣꯔꯣꯛꯇ ꯆꯠꯂꯔꯣꯏꯕ꯫ ꯆꯠꯅꯔꯣꯏ꯫ ꯁꯛꯁꯨ ꯊꯤꯈ꯭ꯔꯦꯕ꯫ ꯏꯇꯥꯎ ꯍꯥꯎꯀꯤꯞ ꯍꯣꯏꯗꯤ, ꯏꯇꯥꯎ ꯄꯥꯏꯇꯦ ꯍꯣꯏ, ꯏꯇꯥꯎ ꯍꯥꯎꯀꯤꯞ ꯍꯣꯏꯗꯤ ꯃꯁꯛꯇꯣ ꯐꯖꯈ꯭ꯔꯦꯕ꯫ ꯑꯗꯨꯅ ꯀꯔꯤ ꯀꯔꯤꯅꯣ ꯇꯧꯈ꯭ꯔꯁꯨ ꯃꯈꯣꯏꯗꯤ ꯅꯣꯛꯇꯗꯤ ꯆꯜꯂꯦꯕ꯫ ꯑꯩꯈꯣꯏꯗꯤ ꯁꯛꯁꯨ ꯊꯤꯕꯅꯤꯅ ꯀꯔꯤꯁꯨ ꯆꯟꯗ꯭ꯔꯦꯕ꯫ ꯀꯔꯤ ꯃꯔꯣꯟꯅꯣ? ꯑꯩ ꯈꯪꯗ꯫ ꯑꯣꯌꯥ, ꯋꯥꯔꯤ ꯑꯃꯨꯛꯀ ꯂꯤꯕꯤꯒꯦ, ꯑꯣꯌꯥ꯫ ꯌꯥꯝ ꯅꯨꯡꯉꯥꯏꯕ ꯋꯥꯔꯤꯅꯤ꯫ ꯑꯩꯁꯤ ꯃꯩꯇꯩꯒꯤ ꯃꯆꯥꯅ ꯌꯦꯛꯅꯕꯅ ꯑꯩꯁꯤ ꯐꯥꯈ꯭ꯔꯦ, ꯑꯃꯔꯛ ꯐꯥꯈ꯭ꯔꯦꯕ, ꯑꯣꯌꯥ꯫ ꯐꯥꯕ ꯃꯇꯝꯗ ꯑꯩꯁꯤ ꯍꯤꯡꯅꯤꯡꯉꯦꯕ, ꯑꯩꯗꯤ ꯁꯤꯅꯤꯡꯗꯦꯕ꯫ ꯑꯩꯅ ꯆꯦꯟꯈ꯭ꯔꯒꯦ ꯍꯣꯠꯅꯕꯅꯦꯕ꯫ ꯃꯣꯏꯅ ꯐꯥꯈ꯭ꯔꯦꯅꯦ꯫ ꯈꯨꯕꯥꯛꯅ ꯊꯥꯖꯜꯂꯦꯅꯦ ꯑꯩꯉꯣꯟꯗ꯫ ꯃꯣꯏꯗꯤ ꯀꯔꯤ ꯑꯩꯈꯣꯏꯅ ꯄꯥꯏꯕ ꯁ꯭ꯅꯥꯏꯄꯔꯒ ꯁꯤ ꯄꯥꯏꯗꯦꯕ ꯃꯣꯏꯗꯤ꯫ ꯀꯃꯥꯏꯅꯕꯨ ꯇꯧꯕꯅꯣ? ꯅꯥꯎꯔꯤꯅ ꯀꯥꯞꯄꯦꯅꯦ꯫ ꯅꯣꯡꯃꯩꯁꯨ ꯄꯥꯏꯗꯦ꯫ ꯅꯥꯎꯔꯤ ꯀꯥꯞꯄꯒ ꯇꯥꯟꯅꯔꯦ꯫ ꯑꯩꯁꯤ ꯅꯥꯞꯄ꯭ꯔꯦꯅꯦ꯫ ꯄꯣꯡꯈ꯭ꯔꯦ, ꯑꯩ ꯄꯣꯡꯈ꯭ꯔꯦ, ꯌꯥꯝꯅ ꯄꯣꯡꯈ꯭ꯔꯦ꯫ ꯑꯗꯨꯒ ꯑꯩꯕꯨ ꯀꯟꯕ ꯂꯥꯛꯄꯅꯦꯅꯦ꯫ ꯑꯩꯈꯣꯏꯒꯤ ꯀꯨꯀꯤꯅꯗꯤ ꯂꯥꯛꯇꯦ꯫ ꯀꯔꯤ? AR ꯍꯥꯏ, ꯀꯔꯤꯅꯣꯃ ꯍꯥꯏꯕꯅꯤꯅꯦ꯫ AR, AR꯫ ꯐꯤꯔꯣꯟ ꯀꯌꯥꯝ ꯁꯦꯠꯄꯗꯨ? ꯃꯨꯁꯨꯛ ꯃꯨꯁꯨꯛ ꯃꯨꯕꯁꯤꯡꯗꯨ꯫ ꯍꯣ, ꯍꯣ, ꯃꯃꯤꯡꯇꯨ ꯁꯤꯗ ꯊꯥꯕꯗ ꯑꯣꯌꯥ ꯂꯥꯜꯄꯣꯏꯗꯤ ꯏꯪꯂꯤꯁ ꯈꯔ ꯈꯔ ꯊꯣꯛꯑꯦꯕ꯫ ꯃꯥꯅ ꯁꯥꯖꯟꯅꯔꯒ ꯄꯥꯕꯗ ꯃꯃꯤꯡꯇꯨ ꯔꯥꯝꯖꯤ ꯑꯂꯨ ꯄ꯭ꯔꯁꯥꯗ ꯍꯥꯏꯕꯅꯦꯅꯦ, ꯕꯤꯍꯥꯔꯤ ꯄ꯭ꯔꯁꯥꯗ ꯍꯥꯏꯕꯅꯦꯅꯦ꯫ ꯃꯈꯣꯏ ꯑꯅꯤꯅ, ꯑꯂꯨ ꯄ꯭ꯔꯁꯥꯗꯀ ꯕꯤꯍꯥꯔꯤ ꯄ꯭ꯔꯁꯥꯗꯀ ꯃꯈꯣꯏ ꯑꯅꯤꯅ ꯃꯩꯇꯩꯁꯤꯡꯗꯨ ꯐꯨꯈ꯭ꯔꯦꯅꯦ꯫ ꯅꯣꯡꯃꯩꯅ ꯀꯥꯞꯄꯒ ꯇꯥꯟꯈ꯭ꯔꯦꯅꯦ꯫ ꯃꯩꯇꯩꯁꯤꯡꯗꯨ ꯅꯥꯎꯔꯤ ꯀꯥꯞꯄꯒ ꯆꯦꯟꯈ꯭ꯔꯦꯕ꯫ ꯑꯩꯈꯣꯏꯁꯤ ꯃꯣꯏꯅ ꯊꯥꯗꯣꯔꯛꯑꯦꯕ꯫ ꯑꯗꯨꯁꯨ ꯊꯥꯗꯣꯛꯄꯁꯦ ꯐꯖꯅ ꯊꯥꯗꯣꯛꯈ꯭ꯔꯦ꯫ ꯑꯩꯈꯣꯏꯒꯤ ꯃꯔꯛꯇ ꯒꯥꯔꯤꯗꯨ ꯊꯤꯟꯕꯤꯔꯦꯕ꯫ ꯑꯃꯔꯛ ꯊꯤꯟꯈ꯭ꯔꯦꯕ ꯌꯧꯐꯥꯎ꯫ ꯑꯩꯁꯨ ꯂꯩꯍꯧꯋꯦ꯫ ꯑꯣꯌꯥ ꯍꯣꯏꯗꯤ ꯌꯥꯝ ꯐꯈ꯭ꯔꯦ, ꯑꯣꯌꯥ ꯂꯥꯜꯄꯣꯏ ꯍꯣꯏꯗꯤ꯫ ꯑꯣꯌꯥ ꯂꯥꯜꯄꯣꯏꯗꯤ ꯂꯣꯠꯈ꯭ꯔꯦꯕ, ꯂꯥꯟ ꯍꯧꯔꯦ ꯍꯥꯏꯔꯗꯤ ꯃꯣꯏꯗꯤ ꯂꯣꯠꯈ꯭ꯔꯦꯕ꯫ ꯂꯥꯟ ꯍꯧꯗ꯭ꯔꯤꯉꯩꯗ ꯑꯩꯈꯣꯏꯗ ꯇ꯭ꯔꯦꯅꯤꯡ ꯄꯤꯌꯦ꯫ ꯕꯣꯝꯒ ꯂꯪꯕꯒꯤ, ꯅꯣꯡꯃꯩꯒ ꯀꯥꯞꯄꯒꯤ ꯇ꯭ꯔꯦꯅꯤꯡꯁꯤ ꯑꯩꯈꯣꯏꯗ ꯃꯥꯅ ꯇꯥꯛꯄꯤꯌꯦꯕ꯫ ꯑꯗꯨꯒ ꯂꯥꯟ ꯍꯧꯈ꯭ꯔꯕ ꯃꯇꯝꯗ ꯃꯍꯥꯛꯅ ꯇ꯭ꯔꯦꯅꯤꯡ ꯄꯤꯒꯅꯤꯅ ꯆꯠꯈ꯭ꯔꯦꯕ꯫ ꯂꯥꯟ ꯌꯥꯎꯗꯦꯕ, ꯃꯥ ꯌꯥꯎꯗꯦ꯫ ꯑꯣꯌꯥꯗ ꯑꯩꯅ ꯍꯥꯏꯌꯦꯅ ꯍꯥꯏꯒꯅꯨ꯫ ꯑꯣꯌꯥꯅ ꯇꯥꯈ꯭ꯔꯗꯤ ꯑꯩꯗꯤ ꯁꯤꯅꯤꯡꯗꯦ, ꯑꯩ ꯍꯥꯏꯈ꯭ꯔꯦꯅ ꯁꯤꯅꯤꯡꯗꯦ꯫ ꯑꯗꯨꯒ ꯑꯩꯈꯣꯏꯒꯤ ꯄꯥꯏꯇꯦꯗꯣ, ꯑꯣꯌꯥ ꯄꯥꯏꯇꯦꯗꯣ, ꯃꯥꯅ ꯀꯔꯤꯅꯣꯃ ꯍꯥꯏꯕꯅꯤꯅꯦ, ꯂꯐꯨ ꯊꯔꯣ ꯃꯥꯟꯕꯗꯨ ꯀꯔꯤ ꯍꯥꯏꯕ꯭ꯔꯥ? ꯑꯆꯧꯕꯗꯨ꯫ ꯑꯗꯨ ꯀꯥꯞꯄꯗꯨ, ꯃꯥꯁꯤ ꯑꯁꯣꯝꯅ ꯀꯥꯞꯄꯗꯨ ꯄꯥꯏꯈ꯭ꯔꯦꯅꯦ, ꯃꯥꯁꯤ ꯑꯃꯔꯛ ꯄꯥꯏꯈ꯭ꯔꯦꯅꯦ, ꯃꯁꯥꯁꯤ ꯑꯁꯨꯛ ꯆꯥꯎꯈ꯭ꯔꯦꯅꯦ꯫ ꯁꯨꯛ ꯆꯥꯎꯈ꯭ꯔꯕ ꯃꯤꯗꯨꯅ ꯁꯨꯛ ꯆꯥꯎꯕꯗꯣ ꯀꯥꯞꯄꯁꯦ ꯄꯥꯏꯈ꯭ꯔꯦ, ꯃꯥꯁꯦ ꯄꯥꯏꯈ꯭ꯔꯦ꯫ ꯒ꯭ꯌꯥꯟ ꯇꯥꯈꯤꯗ꯭ꯔꯦꯕ꯫ ꯍꯣꯁꯄꯤꯇꯥꯜꯗ ꯆꯠꯀꯗꯕꯁꯨ ꯀꯗꯥꯏꯗ ꯆꯠꯀꯅꯤ? ꯀꯨꯝꯈ꯭ꯔꯗꯤ ꯌꯦꯛꯅꯕꯅ ꯆꯄꯥ ꯆꯞ ꯇꯧꯈ꯭ꯔꯅꯤ꯫ ꯑꯗꯨꯒꯤ ꯑꯩꯈꯣꯏꯅ ꯀꯣꯛꯁꯦ ꯊꯥꯗꯔꯒ ꯑꯩꯈꯣꯏꯒꯤ ꯔꯣꯁꯇ ꯑꯩꯈꯣꯏꯅ ꯐꯣꯟ ꯇꯧꯍꯟꯈ꯭ꯔꯦꯕ ꯑꯃꯔꯛ꯫ ꯀꯅꯥꯝꯇ ꯍꯥꯏꯒꯅꯨꯀꯣ, ꯌꯦꯛꯅꯕꯅ ꯈꯪꯈ꯭ꯔꯗꯤ ꯃꯈꯣꯏꯅ ꯊꯤꯅ ꯉꯥꯡꯈ꯭ꯔꯅꯤ꯫ ꯏꯀꯥꯏꯌꯦꯕ, ꯁꯤꯒꯨꯝꯕ ꯋꯥꯁꯤ ꯏꯀꯥꯏꯌꯦꯕ꯫ ꯔꯣꯁꯇꯨ ꯑꯦꯀꯤ ꯅꯠꯇꯦ, ꯂꯥꯜꯄꯨ ꯅꯠꯇꯦ, ꯄꯥꯏꯇꯦꯛꯀꯤ ꯅꯨꯄꯤꯅꯦꯕ ꯔꯣꯁꯇꯨ꯫ ꯑꯃꯔꯛ ꯐꯣꯟ ꯇꯧꯍꯟꯈ꯭ꯔꯦ꯫ ꯑꯣꯌꯥ ꯂꯥꯜ ꯄ꯭ꯔꯁꯥꯗꯀ ꯑꯣꯌꯥ ꯑꯂꯨ ꯄ꯭ꯔꯁꯥꯗꯀꯁꯤ ꯈꯨꯗꯛꯇ ꯂꯥꯛꯈ꯭ꯔꯦꯅꯦ꯫ ꯕꯤꯍꯥꯔꯤ ꯂꯥꯜ ꯄ꯭ꯔꯁꯥꯗꯁꯤ ꯈꯨꯗꯛꯇ ꯂꯥꯛꯈ꯭ꯔꯦꯅꯦ꯫ ꯑꯗꯨꯒ ꯑꯩꯈꯣꯏꯒꯤ ꯑꯣꯌꯥ ꯄꯥꯏꯇꯦꯗꯨ ꯅꯣꯡꯃꯩ ꯀꯥꯞꯄꯗ ꯁꯤꯈ꯭ꯔꯕꯗꯨ ꯅꯠꯇꯦ, ꯁꯤꯗꯦ, ꯋꯥꯟꯊꯈ꯭ꯔꯕꯗꯨ ꯍꯣꯁꯄꯤꯇꯥꯜꯗ ꯄꯨꯍꯟꯈ꯭ꯔꯦꯕ꯫ ꯍꯣꯁꯄꯤꯇꯥꯜꯗ ꯄꯨꯈꯤꯕꯁꯤ ꯀꯅꯥꯅ ꯍꯥꯏꯕꯅꯣ ꯈꯪꯗꯦ꯫ ꯃꯣꯏꯒꯤ ꯃꯔꯛꯇꯁꯨ ꯑꯐꯕ ꯃꯤꯁꯤ ꯑꯃꯔꯛ ꯌꯥꯎꯈ꯭ꯔꯦꯕ꯫ ꯂꯥꯜ ꯄ꯭ꯔꯁꯥꯗ ꯍꯣꯏꯒꯤ ꯈꯪꯅꯗꯕ ꯃꯈꯣꯏꯒꯤ ꯀꯥꯡꯕꯨꯗ ꯌꯥꯎꯈ꯭ꯔꯦꯕ꯫ ꯐꯣꯟ ꯇꯧꯔꯒ ꯍꯥꯏꯔꯝꯃꯦ, "ꯑꯣꯌꯥ ꯄꯥꯏꯇꯦꯗꯨ ꯉꯁꯤ ꯐꯥꯎꯕ ꯎꯕ ꯐꯪꯈꯤꯗ꯭ꯔꯦ꯫ ꯀꯅꯥꯅ ꯍꯥꯠꯈꯤꯕ꯭ꯔꯥ? ꯀꯅꯥꯅ ꯍꯥꯠꯈꯤ? ꯀꯔꯤꯁꯨ ꯈꯪꯗꯕꯅꯦ꯫ ꯀꯗꯥꯏꯗ ꯆꯠꯈꯤꯕ꯭ꯔꯥ? ꯀꯅꯥꯒ ꯆꯠꯈꯤꯕ꯭ꯔꯥ?" ꯑꯣꯌꯥ ꯑꯂꯨ ꯄ꯭ꯔꯁꯥꯗꯁꯨ, ꯑꯣꯌꯥ ꯕꯤꯍꯥꯔꯤ ꯂꯥꯜ ꯍꯣꯏꯁꯨ ꯑꯣꯌꯥ ꯄꯥꯏꯇꯦ ꯄꯨꯈꯤꯗ꯭ꯔꯦ꯫ ꯑꯃꯔꯛ ꯍꯪꯈ꯭ꯔꯦꯕ ꯑꯩꯅ꯫ ꯑꯩꯉꯣꯟꯗ ꯍꯥꯏꯌꯦ ꯃꯣꯏꯅ, "ꯂꯩꯍꯧꯔꯤ꯫ ꯀꯗꯥꯏꯗ ꯂꯩꯕ꯭ꯔꯥ?" ꯍꯪꯕꯅꯤꯅꯦ꯫ "ꯄꯥꯏꯔꯒ ꯂꯩꯅ" ꯍꯥꯏꯌꯦꯕ꯫ "ꯀꯗꯥꯏꯗ ꯄꯥꯏꯕꯅꯣꯅ?" ꯑꯩꯁꯦ ꯀꯣꯏꯊꯤ ꯊꯤꯌꯦ꯫ ꯑꯃꯔꯛ ꯊꯤꯈ꯭ꯔꯦ, ꯑꯩꯅ ꯊꯤꯈ꯭ꯔꯦ꯫ ꯐꯪꯗꯦ꯫ ꯊꯤꯈ꯭ꯔꯦꯕ ꯑꯩꯅ꯫ ꯀꯌꯥꯔꯛ ꯊꯤꯈ꯭ꯔꯦꯕ꯫ ꯐꯪꯗꯦ꯫